ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯂꯦꯝ ꯑꯉꯣꯝꯅ ꯇꯔꯥꯝꯅꯣꯛꯆꯔꯤ꯫ ꯉꯁꯤ ꯄꯥꯖꯒꯗꯧꯔꯤꯕ ꯋꯥꯔꯤ ꯃꯆꯥ ꯑꯁꯤꯒꯤ ꯃꯃꯤꯡ ꯇꯥꯀꯨ ꯔꯨꯡꯈꯝ꯫ ꯋꯥꯔꯤ ꯑꯁꯤꯕꯨ ꯏꯕꯤꯔꯛꯄ ꯔꯥꯏꯇꯔꯒꯤ ꯃꯃꯤꯡꯅ ꯗꯤ.ꯀꯦ. ꯀꯣꯅꯦꯜ ꯃꯔꯤꯡ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯈꯨꯡꯒꯪ ꯑꯃꯗ ꯇꯥꯀꯨ ꯔꯨꯡꯈꯝ ꯍꯥꯏꯅ ꯃꯤꯌꯥꯝꯅ ꯀꯤꯅꯕ ꯌꯥꯝꯅ ꯁꯥꯊꯤꯕ ꯅꯨꯄꯥ ꯑꯃ ꯂꯩꯔꯝꯃꯤ꯫ ꯃꯍꯥꯛꯄꯨ ꯀꯤꯅꯔꯕꯁꯨ ꯀꯅꯥꯝꯇꯅ ꯃꯥꯕꯨꯗꯤ ꯏꯀꯥꯏ ꯈꯨꯝꯅꯕꯤꯔꯝꯗꯦ꯫ ꯃꯍꯥꯛ ꯃꯇꯝ ꯄꯨꯝꯕꯗ ꯌꯨ ꯉꯥꯎꯗꯨꯅꯇ ꯂꯩ꯫ ꯈꯨꯟ ꯑꯁꯤ ꯃꯍꯥꯛꯀꯤ ꯃꯔꯜꯅꯤ ꯈꯟꯖꯕ ꯑꯐꯥꯎꯕ ꯁꯥꯕ ꯅꯨꯄꯥ ꯑꯃꯅꯤ꯫ ꯉꯁꯤꯁꯨ ꯃꯍꯥꯛꯅ ꯌꯨ ꯉꯥꯎꯗꯨꯅ ꯃꯈꯧ ꯄꯣꯡꯅ ꯂꯥꯎꯗꯨꯅ ꯆꯠꯂꯤ꯫ ꯈꯨꯟꯁꯤꯗ ꯑꯩꯅ ꯌꯥꯗꯕ ꯊꯕꯛ ꯑꯃꯠꯇ ꯇꯧꯕ ꯌꯥꯔꯣꯏ꯫ ꯑꯩꯒꯤ ꯃꯥꯌꯣꯛꯇ ꯂꯩꯕ ꯂꯝ ꯍꯦꯟꯕ ꯑꯃꯠꯇ ꯊꯣꯔꯛꯎ꯫ ꯑꯩꯒꯤ ꯊꯥꯡꯁꯤꯅ ꯃꯀꯛ ꯃꯀꯛ ꯀꯛꯇꯨꯅ ꯍꯥꯠꯀꯅꯤ꯫ ꯑꯩꯅ ꯍꯥꯠꯀꯅꯤ ꯍꯥꯏꯔꯤꯁꯤꯅꯤ꯫ ꯈꯨꯟꯁꯤꯗ ꯑꯩꯉꯣꯟꯗꯒꯤ ꯍꯦꯟꯅ ꯐꯥꯎꯕ ꯀꯅꯥꯁꯨ ꯂꯩꯕ ꯌꯥꯔꯣꯏ꯫ ꯑꯁꯨꯝꯅ ꯃꯈꯣꯡꯗꯨ ꯐꯩꯔꯦꯡ ꯇꯨꯔꯦꯡ ꯊꯥꯡꯗꯨꯅ ꯂꯥꯛꯄꯅ ꯃꯌꯨꯝꯒꯤ ꯀꯣꯟꯊꯣꯡ ꯌꯧꯁꯤꯜꯂꯛꯂꯤ꯫ ꯑꯩꯒꯤ ꯃꯥꯌꯣꯛꯇ ꯂꯩꯕ ꯃꯤ ꯑꯃꯠꯇ ꯑꯩꯅ ꯂꯦꯝꯅ ꯊꯥꯔꯣꯏ ꯍꯥꯏꯁꯤꯅꯤ꯫ ꯂꯦꯝꯅ ꯑꯃꯇ ꯊꯥꯔꯣꯏ꯫ ꯔꯨꯡꯈꯝ ꯑꯍꯜ ꯑꯣꯏꯔꯕꯤ ꯃꯃꯥꯒ ꯂꯩꯃꯤꯟꯅꯩ꯫ ꯂꯝꯍꯦꯟꯕ ꯃꯆꯥꯒꯤ ꯈꯟꯕꯗ ꯋꯥꯔꯕꯤ ꯌꯥꯝꯅ ꯍꯣꯠꯅꯕ ꯀꯟꯕꯤ ꯃꯃꯥꯅꯤ꯫ ꯃꯆꯥꯅ ꯌꯨ ꯉꯥꯎꯗꯨꯅ ꯂꯥꯎ ꯈꯣꯡꯂꯤꯕꯗꯨ ꯇꯥꯔꯗꯨꯅ ꯃꯃꯥꯗꯨ ꯄ꯭ꯔꯞ ꯄ꯭ꯔꯞ ꯊꯣꯔꯛꯏ꯫ ꯃꯆꯥꯕꯨ ꯌꯨꯝꯗ ꯆꯪꯂꯛꯅꯕ ꯍꯥꯏ꯫ "ꯏꯕꯨꯡꯉꯣ, ꯀꯔꯤꯅꯣ ꯂꯥꯎ ꯈꯣꯡꯗꯨꯅ ꯇꯧꯔꯤꯗꯨꯕꯣ? ꯂꯥꯎ ꯂꯥꯎ ꯆꯪꯂꯛꯎ ꯌꯨꯝꯗ." ꯔꯨꯡꯈꯝꯅ ꯃꯃꯥꯗ ꯍꯥꯏ, "ꯏꯃꯥ, ꯈꯨꯟꯁꯤꯗ ꯑꯩꯉꯣꯟꯗꯒꯤ ꯍꯦꯟꯅ ꯐꯥꯎꯕ ꯑꯃꯠꯇ ꯂꯩꯕ ꯌꯥꯔꯣꯏ꯫ ꯂꯝ ꯍꯦꯟꯕ ꯃꯤ ꯑꯃ ꯍꯦꯛ ꯌꯥꯎꯔꯛꯄꯗ ꯑꯩꯒꯤ ꯊꯥꯡꯁꯤꯅ ꯃꯀꯛ ꯃꯀꯛ ꯀꯛꯇꯨꯅ ꯍꯥꯠꯀꯅꯤ." "ꯌꯥꯔꯦ ꯌꯥꯔꯦ, ꯀꯅꯥꯁꯨꯅꯤ ꯅꯪꯒ ꯃꯥꯟꯅꯕ ꯉꯝꯂꯣꯏ꯫ ꯌꯨꯝꯗꯅꯤ ꯏꯔꯦꯟꯅꯅ ꯄꯣꯊꯥꯔꯣ ꯂꯥꯎꯅꯤ ꯅꯪꯕꯣ." "ꯑꯁꯦꯡꯕꯅꯤ, ꯃꯗꯨꯃꯛ ꯑꯁꯦꯡꯕꯅꯤ ꯏꯃꯥ꯫ ꯈꯨꯟꯁꯤꯗ ꯑꯩꯒ ꯃꯥꯟꯅꯕ ꯉꯝꯕ ꯀꯅꯥꯁꯨ ꯂꯩꯔꯣꯏ꯫ ꯆꯥꯎꯊꯣꯛꯅ ꯍꯥꯏꯕꯤꯒꯦ, ꯀꯔꯤꯒꯨꯝꯕ ꯂꯩꯔꯛꯂꯕꯁꯨ ꯑꯩꯅ ꯍꯥꯠꯇꯣꯛꯀꯅꯤ." ꯑꯁꯤ ꯍꯥꯏꯗꯨꯅ ꯃꯌꯨꯝꯂꯣꯝꯗ ꯃꯃꯥꯒ ꯆꯪꯃꯤꯟꯅꯈꯤ꯫ ꯃꯃꯥ ꯂꯥꯏꯔꯕꯤꯗꯨꯅ ꯊꯣꯡꯂꯝꯕ ꯆꯥꯛꯇꯣ ꯆꯥꯔꯒ ꯋꯥꯈꯜ ꯀꯔꯤꯁꯨ ꯈꯟꯗꯅ ꯃꯍꯥꯛ ꯅꯨꯡꯉꯥꯏꯅ ꯂꯩꯊꯣꯛꯏ꯫ ꯅꯣꯡꯃ ꯅꯨꯃꯤꯠ ꯑꯃꯈꯛꯅꯤ ꯔꯨꯡꯈꯝꯅ ꯈꯨꯟꯒꯤ ꯂꯝꯕꯤꯗꯨꯗ ꯂꯥꯛꯄ ꯎꯕꯗ ꯂꯝꯕꯤꯗꯨꯗ ꯆꯠꯂꯝꯕ ꯃꯤꯄꯨꯝ ꯈꯨꯗꯤꯡꯃꯛ ꯃꯥꯒ ꯑꯣꯟꯁꯤꯟꯅꯕ ꯇꯟꯗꯨꯅ ꯊꯩꯗꯨꯅ ꯆꯠꯂꯝꯃꯤ꯫ ꯃꯗꯨꯕꯨ ꯎꯔꯒ ꯔꯨꯡꯈꯝ ꯃꯥꯅꯗꯤ ꯃꯤꯁꯤꯡꯗꯨꯅ ꯃꯥꯕꯨ ꯀꯤꯗꯨꯅ ꯆꯠꯂꯤꯕꯣꯏ ꯅꯤꯡꯂꯝꯃꯤ꯫ "ꯑꯩꯈꯣꯏ ꯈꯨꯟꯒꯤ ꯃꯤꯈꯩꯁꯦ ꯑꯩꯕꯨ ꯀꯤꯕꯖꯥꯠꯅꯤꯀꯣ꯫ ꯈꯨꯟꯁꯤꯗ ꯑꯩꯅ ꯇꯧꯅꯤꯡꯕꯗ ꯇꯧꯒꯅꯤ꯫ ꯇꯥꯀꯨ ꯔꯨꯡꯈꯝ ꯑꯩꯅ ꯑꯄꯥꯝꯕꯗ ꯇꯧꯒꯅꯤ." ꯇꯟꯖꯥ ꯑꯁꯤꯗ ꯂꯩꯁꯥꯕꯤ ꯃꯆꯥ ꯈꯔꯁꯨ ꯂꯝꯕꯤꯗꯨꯗ ꯂꯥꯛꯂꯝꯃꯤ꯫ ꯂꯩꯁꯥꯕꯤꯁꯤꯡꯗꯨ ꯔꯨꯡꯈꯝꯕꯨ ꯎꯕꯗ ꯀꯤꯗꯨꯅ ꯂꯝꯕꯤꯗꯨꯗ ꯆꯠꯄ ꯉꯝꯂꯝꯗꯦ꯫ ꯇꯦꯟꯁꯤꯜꯅ ꯃꯃꯥꯟꯅꯕꯤꯁꯤꯡꯗ ꯍꯥꯏ, "ꯏꯇꯥꯁꯤꯡ, ꯃꯁꯤꯗꯤ ꯀꯝꯗꯧꯅꯤ? ꯔꯨꯡꯈꯝ ꯍꯥꯏꯕ ꯇꯥꯀꯨꯁꯦ ꯇꯨ ꯑꯁꯤꯒꯤ ꯂꯝꯕꯤꯁꯤꯗ ꯂꯩꯔꯦ." ꯊꯥꯟꯁꯤꯡꯅ ꯈꯨꯝꯃꯤ, "ꯑꯩꯈꯣꯏꯅ ꯁꯨꯝ ꯂꯦꯞꯇꯨꯅ ꯂꯩꯔꯗꯤ ꯃꯍꯥꯛ ꯁꯣꯏꯗꯅ ꯑꯩꯈꯣꯏꯗ ꯋꯥꯍꯪ ꯍꯪꯂꯛꯂꯅꯤ꯫ ꯑꯗꯨꯅ ꯊꯩꯗꯣꯛꯂꯒ ꯑꯣꯏꯅ ꯆꯠꯈ꯭ꯔꯁꯤ." ꯇꯣꯗꯔꯐꯥꯅ ꯑꯃꯨꯛ ꯍꯥꯏ, "ꯄꯣꯠꯆꯩꯁꯤꯡꯗꯣ ꯆꯦꯛꯁꯤꯟꯅ ꯄꯥꯏꯌꯨꯀꯣ, ꯑꯃꯨꯛ ꯎꯈ꯭ꯔꯗꯤ ꯄꯤꯔꯝꯃꯣ ꯍꯥꯏꯒꯅꯤ." ꯑꯁꯨꯝꯅ ꯃꯈꯣꯏꯁꯤꯡꯗꯨ ꯇꯞꯅ ꯂꯥꯛꯄ ꯍꯧꯏ꯫ ꯍꯥꯏꯕꯒ ꯇꯧꯕꯒ ꯂꯩꯁꯥꯕꯤꯁꯤꯡ ꯑꯗꯨꯕꯨ ꯔꯨꯡꯈꯝꯅ ꯈꯝꯂꯩ꯫ "ꯂꯩꯁꯥꯕꯤꯁꯤꯡ, ꯅꯣꯏ ꯉꯥꯏꯈꯣ." ꯂꯩꯁꯥꯕꯤꯁꯤꯡꯗꯨ ꯆꯞ ꯆꯞ ꯂꯦꯞꯄꯤ꯫ ꯃꯤꯍꯨꯜ ꯊꯥꯑꯣꯟ ꯑꯃꯠꯇ ꯁꯨꯅꯗꯦ꯫ ꯂꯋꯥꯏꯗꯨ ꯍꯨꯟꯈ꯭ꯔꯕꯅꯤ꯫ ꯇꯦꯟꯁꯤꯜꯅ ꯌꯥꯝ ꯀꯤꯅ ꯇꯞꯅ ꯍꯪꯉꯤ, "ꯀꯔꯤ ꯇꯥꯛꯄꯤꯒꯗꯕꯅꯣ ꯑꯩꯈꯣꯏꯕꯨ ꯈꯥꯝꯕꯤꯔꯤꯕꯁꯤꯕꯨ?" ꯔꯨꯡꯈꯝꯅ, "ꯅꯈꯣꯏ ꯀꯗꯥꯏ ꯆꯠꯂꯨꯕ꯭ꯔꯣ?" ꯇꯣꯗꯔꯐꯥꯅ, ꯂꯧꯗ ꯆꯠꯂꯨꯕꯅꯤ." ꯔꯨꯡꯈꯝꯗꯨ ꯃꯈꯥ ꯇꯥꯅ ꯁꯨꯝ ꯍꯪꯉꯤ, "ꯂꯧꯗꯗꯤ ꯀꯔꯤ ꯇꯧꯕ ꯆꯠꯂꯤꯕ?" ꯇꯦꯟꯁꯤꯜꯅ, "ꯁꯤꯡꯖꯨ ꯃꯅꯥ ꯍꯦꯛꯂꯨꯕꯅꯤ." "ꯀꯔꯤꯅꯣ ꯁꯤꯡꯖꯨ ꯃꯅꯥ ꯍꯥꯏꯕꯗꯤ?" ꯇꯦꯟꯁꯤꯜꯅ ꯃꯥꯅ ꯄꯨꯔꯛꯄ ꯃꯅꯥꯗꯨ ꯎꯠꯇꯨꯅ, "ꯇꯨ ꯈꯨꯃꯕꯣꯛꯅꯦ." ꯉꯁꯥꯏꯗꯒꯤ ꯋꯥ ꯀꯔꯤꯁꯨ ꯉꯥꯡꯗꯅ ꯃꯃꯥꯏ ꯂꯦꯡꯊꯣꯛꯇꯨꯅ ꯂꯩꯔꯤꯕꯤ ꯊꯥꯟꯁꯤꯡꯗ ꯑꯃꯨꯛ ꯌꯦꯡꯉꯤ꯫ ꯑꯗꯨꯒ ꯍꯥꯏ, "ꯃꯥꯅ ꯄꯥꯏꯔꯤꯁꯤꯅ ꯀꯩꯅꯣ?" ꯇꯦꯟꯁꯤꯜꯒ ꯇꯣꯗꯔꯐꯥꯒꯗꯨ ꯀꯤꯅ ꯃꯃꯤꯠ ꯌꯦꯡꯅꯩ꯫ ꯔꯨꯡꯈꯝ ꯌꯥꯝ ꯑꯐꯥꯎꯕ ꯁꯥꯗꯨꯅ ꯊꯥꯟꯁꯤꯡꯗ ꯈꯣꯜꯂꯥꯎ ꯂꯥꯎꯈꯠꯂꯤ, "ꯍꯦ, ꯅꯪ ꯅꯔꯣꯟ ꯊꯣꯛꯇꯕ꯭ꯔꯣ?" ꯊꯥꯟꯁꯤꯡ ꯈꯪꯄ꯭ꯔꯦꯛ ꯈꯪꯉꯤ꯫ ꯌꯥꯝ ꯀꯤꯅ ꯔꯨꯡꯈꯝꯗ ꯌꯦꯡꯉꯤ꯫ ꯊꯥꯟꯁꯤꯡꯒꯤ ꯁꯛꯇꯝ ꯎꯔꯨꯕꯗ ꯔꯨꯡꯈꯝꯒꯤ ꯊꯃꯣꯏꯗ ꯑꯃꯨꯛꯇ ꯐꯥꯎꯈꯤꯗ꯭ꯔꯤꯕ ꯏꯍꯨꯜ ꯑꯃ ꯐꯥꯎꯔꯛꯏ꯫ ꯑꯗꯨꯕꯨ ꯔꯨꯡꯈꯝ
ꯃꯤꯉꯣꯟꯗ ꯐꯖꯕ ꯋꯥꯍꯩ ꯍꯥꯏꯕ ꯀꯔꯤꯁꯨ ꯍꯩꯔꯝꯗꯦ ꯃꯉꯣꯟꯗ ꯀꯤꯔꯨꯛ ꯀꯤꯔꯨꯛ ꯌꯦꯡꯂꯤꯕ ꯂꯩꯁꯥꯕꯤꯗꯨꯗ ꯁꯛ ꯌꯥꯝ ꯍꯥꯎꯇꯅ ꯍꯪꯉꯤ ꯅꯃꯤꯡ ꯀꯔꯤ ꯀꯧꯏ ꯊꯥꯟꯁꯤꯡ ꯌꯥꯝ ꯇꯞꯅ ꯊꯥꯟꯁꯤꯡ ꯀꯔꯤ ꯂꯩꯀꯥꯏꯗꯒꯤ ꯃꯌꯥꯏ ꯂꯩꯀꯥꯏꯗꯒꯤꯅꯤ ꯅꯪꯗꯤ ꯅꯍꯥꯟꯈꯩ ꯎꯗꯦ ꯀꯔꯤꯒꯤꯅꯣ ꯑꯩꯗꯤ ꯌꯨꯝꯗꯒꯤ ꯃꯄꯥꯟ ꯊꯣꯛꯇꯕꯅꯤ ꯌꯨꯝꯗꯗꯤ ꯀꯔꯤ ꯇꯧꯔꯒ ꯂꯩꯕꯅꯣ ꯄꯣꯂꯥꯡ ꯁꯥꯏ ꯂꯩꯁꯥꯕꯤꯅꯕꯨ ꯄꯣꯂꯥꯡ ꯁꯥꯕ꯭ꯔꯣ ꯏꯃꯥꯒꯤ ꯃꯇꯦꯡ ꯄꯥꯡꯕꯅꯤ ꯅꯪꯒꯤ ꯈꯨꯠꯅ ꯀꯟꯅ ꯂꯣꯠꯄꯗꯣ ꯀꯔꯤꯅꯣ ꯊꯥꯟꯁꯤꯡ ꯀꯤꯔꯨꯛ ꯀꯤꯔꯨꯛ ꯌꯦꯡꯉꯤ ꯔꯨꯡꯈꯝꯅ ꯑꯃꯨꯛꯁꯨ ꯍꯪꯉꯤ ꯀꯔꯤꯅꯣ ꯅꯪꯅ ꯂꯣꯠꯂꯤꯗꯣ ꯀꯤꯅ ꯀꯤꯅ ꯈꯨꯝꯃꯤ ꯃꯪꯒ꯭ꯔꯥꯅꯤ ꯑꯗꯨ ꯀꯔꯤꯒꯤ ꯂꯣꯠꯂꯤꯕ ꯀꯩꯁꯨ ꯇꯧꯗꯦ ꯀꯗꯥꯏ ꯃꯪꯒ꯭ꯔꯥꯗꯣ ꯑꯩꯉꯣꯟꯗ ꯄꯤꯔꯝꯃꯨ ꯑꯦ ꯏꯕꯣ ꯁꯤꯗꯤ ꯏꯃꯥꯒꯤ ꯆꯥꯅꯕꯅꯤ ꯀꯔꯤꯒꯤ ꯏꯃꯥꯒꯤ ꯆꯥꯅꯕ ꯑꯩꯅ ꯄꯤꯔꯝꯃꯨ ꯍꯥꯏꯔꯗꯤ ꯀꯣꯛ ꯄꯤꯔꯝꯒꯗꯧꯅꯤ ꯅꯪ ꯑꯩꯁꯦ ꯀꯅꯥꯅꯣ ꯃꯁꯛ ꯈꯪꯗꯕ꯭ꯔꯥ ꯇꯦꯟꯁꯤꯜꯅ ꯏꯕꯣ ꯃꯥꯒꯤꯁꯤꯗꯤ ꯂꯧꯕꯤꯔꯅꯨ ꯏꯃꯥꯒꯤ ꯆꯥꯅꯕ ꯔꯨꯡꯈꯝ ꯁꯥꯎꯅ ꯅꯈꯣꯏ ꯄꯤꯔꯔꯣꯏ ꯇꯣꯗꯔꯐꯥꯅ ꯏꯕꯣ ꯁꯥꯎꯕꯤꯒꯅꯨ ꯔꯨꯡꯈꯝ ꯁꯥꯎꯗꯨꯅ ꯊꯥꯟꯁꯤꯡꯅ ꯄꯥꯏꯔꯤꯕ ꯃꯪꯒ꯭ꯔꯥ ꯑꯗꯨꯕꯨ ꯃꯨꯟꯕꯤꯔꯝꯃꯤ ꯂꯩꯁꯥꯕꯤ ꯃꯈꯨꯠꯁꯨ ꯀꯤꯗꯨꯅ ꯔꯨꯡꯈꯝꯗ ꯀꯔꯤꯁꯨ ꯍꯥꯏꯕ ꯉꯝꯂꯝꯗꯦ ꯔꯨꯡꯈꯝꯅ ꯑꯩꯅ ꯉꯁꯥꯏꯅ ꯄꯤꯌꯣ ꯍꯥꯏꯕ ꯅꯠꯇ꯭ꯔꯥ ꯋꯥꯍꯩ ꯑꯃꯠꯇ ꯍꯥꯏꯕꯁꯨ ꯉꯝꯗꯅ ꯂꯩꯁꯥꯕꯤꯁꯤꯡꯗꯨꯁꯨ ꯆꯪꯈꯤꯔꯝꯃꯤ ꯑꯁꯨꯝꯅ ꯑꯆꯠ ꯑꯋꯣꯡ ꯃꯤꯁꯤꯡꯗꯒꯤ ꯉꯝꯃꯤ ꯃꯇꯥꯒꯨꯝ ꯄꯣꯠ ꯆꯩ ꯃꯨꯟꯕꯤꯕ ꯑꯁꯤ ꯅꯠꯇꯅ ꯃꯍꯥꯛꯅ ꯅꯣꯡꯃꯇ ꯌꯨꯝꯒꯤ ꯀꯥꯟꯅꯕ ꯄꯣꯠ ꯑꯃꯠꯇ ꯄꯨꯁꯤꯟꯕ ꯂꯩꯇ꯭ꯔꯤ ꯈꯨꯟꯒꯤ ꯃꯤꯑꯣꯏꯁꯤꯡꯅ ꯋꯥꯅ ꯍꯣꯠꯅꯖꯗꯨꯅ ꯄꯥꯝꯗ ꯊꯥꯖꯕ ꯄꯣꯠ ꯈꯨꯗꯤꯡꯃꯛ ꯃꯍꯥꯛꯅ ꯍꯦꯛꯅꯤꯡꯕ ꯃꯇꯝꯗ ꯍꯦꯛꯏ ꯆꯥꯅꯤꯡꯕ ꯃꯇꯝꯗ ꯆꯥꯏ ꯀꯔꯤꯒꯨꯝꯕ ꯃꯄꯨꯗꯨꯅ ꯌꯥꯅꯤꯡꯗꯕ ꯃꯇꯧ ꯎꯠꯂꯛꯅꯒꯅ ꯃꯍꯥꯛꯅ ꯑꯐꯥꯎꯕ ꯁꯥꯗꯨꯅ ꯐꯨꯕꯤꯒꯅꯤ ꯑꯁꯨꯝꯅ ꯃꯍꯥꯛꯅ ꯃꯤꯒꯤ ꯃꯄꯣꯠ ꯃꯔꯟ ꯃꯠꯇꯨꯅ ꯈꯨꯟ ꯄꯨꯝꯕꯗ ꯑꯐꯥꯎꯕ ꯁꯥꯗꯨꯅ ꯒꯨꯟꯗꯥ ꯇꯧꯗꯨꯅ ꯃꯅꯤꯡ ꯇꯝꯅ ꯍꯤꯡꯂꯤ ꯔꯨꯡꯈꯝ ꯃꯕꯨꯛꯅꯤꯡꯗ ꯑꯁꯨꯝꯅ ꯈꯜꯂꯤ ꯑꯁꯨꯛ ꯀꯨꯏꯅ ꯇꯀꯨ ꯔꯨꯡꯈꯝꯃꯩꯅ ꯈꯨꯟꯁꯤꯗ ꯂꯩꯕꯗ ꯂꯩꯁꯥꯕꯤ ꯀꯅꯥꯕꯨꯁꯨ ꯑꯄꯥꯝꯕ ꯅꯨꯡꯁꯤꯕ ꯍꯥꯏꯕꯗꯨ ꯐꯥꯎꯈꯤꯗ꯭ꯔꯤ ꯑꯗꯨꯕꯨ ꯊꯥꯟꯁꯤꯡ ꯂꯩꯁꯥꯕꯤ ꯃꯆꯥ ꯅꯪꯕꯨꯗꯤ ꯔꯨꯡꯈꯝꯃꯩꯒꯤ ꯊꯃꯣꯏꯅ ꯄꯥꯝꯈ꯭ꯔꯦ ꯅꯪꯗꯤ ꯑꯩꯒꯤ ꯑꯣꯏꯒꯅꯤ ꯃꯇꯝ ꯈꯔ ꯍꯧꯈ꯭ꯔꯕ ꯃꯇꯨꯡꯅꯤ ꯉꯁꯤ ꯑꯁꯤꯅ ꯔꯨꯡꯈꯝ ꯑꯗꯨ ꯊꯥꯟꯁꯤꯡ ꯍꯣꯏꯒꯤ ꯂꯩꯀꯥꯏꯗ ꯂꯥꯛꯂꯝꯃꯤ ꯈꯨꯟꯒꯤ ꯑꯉꯥꯡꯁꯤꯡ ꯁꯥꯟꯅꯐꯝ ꯑꯗꯨꯗ ꯐꯝꯗꯨꯅ ꯊꯥꯟꯁꯤꯡꯕꯨ ꯊꯧꯔꯛꯄ ꯉꯥꯏꯗꯨꯅ ꯑꯗꯨꯃꯛ ꯂꯩꯔꯤ ꯑꯉꯥꯡꯁꯤꯡ ꯁꯥꯟꯅꯔꯤꯕ ꯑꯗꯨꯗ ꯆꯪꯁꯤꯟꯗꯨꯅ ꯁꯤ ꯇꯧꯁꯤ ꯁꯤ ꯇꯧ ꯍꯥꯏꯗꯅ ꯑꯍꯩ ꯑꯄꯥ ꯁꯥꯔꯤ ꯍꯥꯏꯕ ꯏꯟꯗꯕ ꯑꯉꯥꯡ ꯑꯗꯨꯕꯨꯅ ꯃꯅꯥ ꯂꯩꯕꯤꯔꯝꯃꯤ ꯃꯍꯥꯛꯅ ꯁꯨꯝ ꯇꯧꯔꯤꯉꯩ ꯊꯥꯟꯁꯤꯡꯁꯨ ꯊꯣꯔꯛꯂꯝꯃꯤ ꯃꯥꯒꯤ ꯃꯧꯄꯥ ꯅꯨꯄꯥ ꯀꯨꯀꯨꯕꯨ ꯀꯧꯁꯤꯟꯕ ꯊꯣꯔꯛꯄꯅꯤ ꯑꯉꯥꯡ ꯃꯌꯥꯝ ꯁꯥꯟꯅꯐꯝ ꯑꯗꯨꯗ ꯔꯨꯡꯈꯝ ꯍꯥꯏꯕ ꯇꯥꯀꯨꯗꯨꯅ ꯂꯩꯔꯝꯕ ꯎꯕꯗ ꯊꯥꯟꯁꯤꯡ ꯆꯪꯁꯤꯟꯕ ꯉꯝꯂꯝꯗꯦ ꯔꯨꯡꯈꯝꯅꯁꯨ ꯎꯈ꯭ꯔꯦ ꯊꯥꯟꯁꯤꯡꯅ ꯊꯣꯔꯛꯄꯗ ꯑꯉꯥꯡꯁꯤꯡ ꯑꯗꯨ ꯊꯝꯂꯝꯗꯨꯅ ꯃꯍꯥꯛ ꯊꯥꯟꯁꯤꯡꯒꯤ ꯃꯅꯥꯛꯇ ꯆꯪꯁꯤꯜꯂꯛꯂꯤ ꯑꯗꯨꯒ ꯍꯪꯉꯤ ꯅꯪ ꯁꯤꯗ ꯀꯩꯗꯧꯕ ꯂꯩꯅꯣ ꯑꯉꯥꯡ ꯀꯧꯁꯤꯟꯕ ꯂꯥꯛꯄꯅꯤ ꯀꯔꯤ ꯃꯃꯤꯡ ꯀꯧꯏ ꯀꯣꯀꯣ ꯑꯥꯗꯒꯤ ꯎꯆꯤ ꯃꯥꯟꯕꯁꯤꯔꯥ ꯅꯈꯣꯏ ꯀꯣꯀꯣꯅ ꯎꯆꯤ ꯃꯥꯜꯂꯒ ꯅꯪꯅ ꯅꯁꯛ ꯐꯖꯕꯗꯤ ꯀꯔꯤꯒꯤꯅꯣ ꯀꯣꯀꯣꯗꯤ ꯑꯉꯥꯡꯅꯤ ꯔꯨꯡꯈꯝꯅ ꯊꯥꯟꯁꯤꯡꯒꯤ ꯑꯀꯣꯏꯕꯗ ꯀꯣꯏꯅ ꯆꯠꯇꯨꯅ ꯌꯥꯝ ꯃꯨꯟꯅ ꯌꯦꯡꯂꯝꯃꯤ ꯃꯇꯧ ꯑꯗꯨꯗ ꯊꯥꯟꯁꯤꯡ ꯍꯩꯅꯗꯕꯅ ꯂꯣꯏꯔꯦ ꯔꯨꯡꯈꯝꯅ ꯑꯩ ꯅꯪꯕꯨ ꯄꯥꯝꯃꯤ ꯊꯥꯟꯁꯤꯡ ꯀꯔꯤꯁꯨ ꯈꯨꯝꯗꯦ ꯃꯃꯥꯏꯗꯨ ꯂꯨꯞꯊꯗꯨꯅ ꯑꯗꯨꯃꯛ ꯂꯩꯈꯤ ꯔꯨꯡꯈꯝꯅ ꯑꯃꯨꯛꯁꯨ ꯍꯥꯏ ꯅꯪꯅ ꯌꯥꯅꯤꯡꯕ ꯌꯥꯅꯤꯡꯗꯕ ꯑꯩꯉꯣꯟꯗ ꯃꯊꯧ ꯇꯥꯗꯦ ꯑꯇꯣꯞꯄ ꯄꯥꯈꯪ ꯑꯃꯠꯇꯒ ꯋꯥꯔꯤ ꯁꯥꯟꯅꯔꯝꯂꯕꯗꯤ ꯑꯩꯒꯤ ꯊꯥꯡꯅ ꯀꯛꯇꯨꯅ ꯍꯥꯠꯀꯅꯤ ꯑꯩꯅ ꯂꯧꯅꯤꯡꯕ ꯅꯨꯃꯤꯠꯇ ꯅꯪꯕꯨ ꯐꯥꯗꯨꯅ ꯂꯧꯒꯅꯤ ꯊꯥꯟꯁꯤꯡ ꯔꯨꯡꯈꯝꯅ ꯍꯥꯏꯔꯤꯕ ꯋꯥꯐꯝ ꯑꯗꯨꯗ ꯌꯥꯝ ꯀꯤꯖꯕ ꯄꯣꯛꯂꯝꯃꯤ ꯑꯩ ꯆꯠꯂꯒꯦ ꯑꯩꯅ ꯍꯥꯏꯁꯤꯅꯤ ꯅꯪ ꯂꯝ ꯍꯦꯛ ꯍꯦꯜꯂꯕ ꯑꯩꯒꯤ ꯊꯥꯡꯁꯤ ꯎꯔꯗꯅ ꯔꯨꯡꯈꯝꯗꯨ ꯆꯠꯈꯤ ꯊꯥꯟꯁꯤꯡ ꯃꯆꯤ ꯀꯔꯤꯁꯨ ꯂꯦꯡꯗꯅ ꯌꯦꯡꯗꯨꯅ ꯂꯩꯍꯧꯏ ꯃꯁꯤꯅ ꯎꯆꯨꯛꯀꯨꯝꯅ ꯌꯨꯡꯗꯨꯅ ꯂꯩꯈꯤꯕꯗꯨꯗ ꯁꯥꯟꯅꯔꯝꯕ ꯀꯣꯀꯣꯗꯣ ꯆꯪꯁꯤꯜꯂꯛꯇꯨꯅ ꯍꯪꯉꯤ ꯆꯦ ꯅꯪ ꯀꯔꯤ ꯇꯧꯔꯒꯦ ꯊꯥꯟꯁꯤꯡꯗꯣ ꯑꯃꯨꯛ ꯀꯧꯕꯗ ꯇꯥꯗꯦ ꯑꯗꯨꯝ ꯃꯪꯗꯨꯅ ꯂꯩꯔꯝꯃꯤ ꯀꯣꯀꯣꯅ ꯃꯁꯥꯗ ꯄꯥꯏꯗꯨꯅ ꯑꯃꯨꯛꯀ ꯀꯧꯏ
इसे करी तौरगे हा करीसु तौदे लाओ युमदनी चंगलसी इचे रुंखम ताकुना इसेदा करी हैरमिनो करीसु हैरमदेदा अदो नंगना वाखल खलगा लेरिदि क्रीगे नंग मुंगाइबनी अदो को ऐंगोंदसु ना कन्ना लेरमिबा कप्पदी अमुकसु फुगनी हाइबगी कीबगी करीसु हाइदे मोपागी वादो तावद थानसिंग पाखच्चै हाय ए कदाइदनो कयम कन्ना लेरमिबा इचे इंगे असी हाइदनो मोपा नुपागी मनादो येंगलगा नंगना युमदा लेयो हाइबा यारदी सि थोकद्रो याम पत्तबा अंगांगनि नंग इमानबो खोइसु लोइना सानेरिसिदि यारे यमदो तुमिन चंगलसी असम तौना मचिन मोपा अनिदो चंगमिनखी थानसिंग रुखमदा मंगोंदा हाइरखिबा वाहैसिंगदो मागी नाकोंगदा तादुना तलेरमी थानसिंग हंदक कुम असि खक्तदा लेसा फारकपनी युमदगी मपानसु थोक्सेदबना कनागुंबा नुपाना माबु नुशी पामी हाइना हाइदोकपा फोंदोकपा रुंखमना अहानबनी थमोइदा करिनो अमदि फावी अदुबु ताकु रुंखम मागी मवोंग मतोवसिना थानसिंग माबु यामना किरमी मथंगी नुमित्ता थानसिंगा ममानबी सिंगा पुलमी ममानबी पुनबसिदा थानसिंगना हाय इतासिंग रुंखमसी अइदि यामना किरे करम तौनी टेंसिलना मानबु नंगोंदा करी करी हैरके अइबु मागी ओइगनी हाय इसाना याद्रसु नमदोना फागनी हाय करीगुंबा लमहेलबदी मागी थांगना कक्तुना हाटकनी हायना किहले अयम कीरे तोदरफाना अनुदी नंग कमदौगनी खंगदे अयम कीरे करी तौगनो हाइबसु अइ खंगद्रे करीसु खंजलुनुदा माना पंगदौ तौबसु याबा नते से करीम खलुनु अदुबु टेंसिल अइबु पामी नुसी हाइना फुंगबसे माना हनमनी माना मी अतैगुम इंगना लेमना अइबु नुशी हाइरम ओइरदी अइसु यागनी मागी मतौसदी अइ हैनदे तोदरफाना हाय अदुबु मादी मयामगसु मानदे मसिंगसु फत्ते नंगने यादे यादे हाइरदी कुदोंग साबा तागिनी थानसिंग तोदर अइ करी तौ हाइबनो मागा थेंगननी खनबदा अइ मपानगा मत थोंनिंद्रे मतम खरदी थोकलुरनो अइखोइ पुनबसे नखोइदा दम लाखलेगे अदुबु मादी काइ खंगदबनी युमदा चंगलक्लदी कमाइ तौबनी इमागी पाखत चावबनीना अदुसु मथा साइ युमददी कैसु चंगलक्लोइदमदु टेंसिलना अदो अइखोइ अमुक चलगे हयेंग अमुक लाकेको थानसिंगना हो होय नोइ खरे खरेदी लौको लाके लेहौरोको अइ थिंदोरैको हो हो होय लेजाहौरो असी हाइदुना टेंसिलगा तोदरफागदो मयुम मयुमदा हनखिरमी थानसिंग युमदगी मपान करिसु थोखिद्रे नोमा अरापा खुनगी पाखंग अमा थानसिंग होइदा चंगलक्लमी युमसिबो मी लेब्रो कना कना लेगे कोहेंसम मपानदा कौरिबदो तारदना इमुंगदगी थोरक्ली मपानदा लेप्लम्बेनबा नुपादुदा हंगी कना ओइबिरबनो नुपादो थानसिंगबु उबदा मिफम होंगबा काउख्रे वा कैसु हाइरक्ते थानसिंगना मु हंगी सोमबु कनानो कना हंगबिबनो नुपादो वाखल अमु लाक्तुना खुमी ओ इचन ऐसे अरापा खुंदगिनी मी अमा खक्ता हंगजगी तौबनी कना हंगबिगदबनो हेक्ता हंगबियो खुरा कोरोंग थांगोगी युमसिबो ऐसु लाक्तबा कुइरबगी युमदो काउरे इचन अमता ताकपिगेरा याये ताकी अदो इचन गी मिंगदे करी कौगे थानसिंग कौवे ओ अइगिना थोइबा ता थोइबा आइना कौ अदो इबुंगदी सिदा करिगी लाइनो अइखोइ खुल्लोमददी वयुदो फंगखिद्रबा अदुदा नोइगी खुनसिददी फंगी हाइबा खुरा कोरुंगथांगी मनाक्ता चटलगा हंगे मागी लेट्रबसु माना हंगलदी सोइदना फंगनिदना लेबने मोइगी
ꯑꯁꯤꯒꯤ ꯌꯨꯝꯁꯤꯅꯦ ꯆꯪꯍꯧꯔꯣꯀꯣ ꯏꯕꯣ ꯍꯣꯏ ꯑꯗꯣ ꯑꯩꯅ ꯅꯣꯏꯒꯤ ꯈꯨꯟꯗ ꯂꯥꯛꯄ ꯈꯨꯗꯤꯡ ꯆꯪꯂꯛꯀꯦꯀꯣ ꯌꯥꯏꯌꯦ ꯆꯪꯂꯛꯑꯣ ꯅꯨꯄꯥ ꯑꯗꯨꯁꯨ ꯊꯥꯟꯁꯤꯡꯅ ꯇꯥꯛꯂꯝꯕ ꯌꯨꯝ ꯑꯗꯨꯗ ꯆꯪꯍꯧꯔꯦ ꯊꯥꯟꯁꯤꯡꯁꯨ ꯃꯌꯨꯝꯗ ꯑꯃꯨꯛ ꯍꯜꯂꯛꯂꯦ ꯉꯁꯤꯗ ꯊꯦꯡꯅꯕ ꯄꯥꯈꯪ ꯊꯣꯏꯕꯗꯣ ꯃꯥꯒꯤ ꯊꯃꯣꯏꯗ ngasi thansingbu uruba mikop anudagi apam nusi haibadu phaukrabani thansingi khunda toina toina laktuna thansingbu lumba laklami nongmadi thansinga amuk thengne thoibana kawi ichan thansing ta thoiba nang asisu lamiro laini ngarang sulai nahan thiba wayu do hausi phawa phangribro anuni phangi sum koiba lakpani koyo aikhoi khunsu yam phajabani hairamduda phat changkhi thoiba thamoi gi oiba se wa amata phongdokpa ngamhaudre as magi saktam se hek ubaga aigi chinse kari so haibe ngamdeba adabu thansing aidi nangbu yengba numit khudingi lakani nongmadi laibak thiduna rungkham ga hek thengnarami thoibadi rungkhamgi maramda karisu khangjaba nattabanina karisu thausadana thansingbu lumduna leiri rungkhamna sauna changsilaktuna hangi oi nang kanano thoiba rungkhamgi mawung aduda kitangdi khoktak chai magi khunga oidabana migi khunga oire tapna khumi yamba aigi ming thoiba gauze mafam sirari kaidawa lakpano chumna sum laksabani yamba karigi chumna sum lakpa asigi yumda leibi leisabidu nang masak khangbra khangjade yamba khangjade nang khangjade tasengna nang khangjade thansingbura yamba rungkham sauna thansingbura yamba nang mabu lumba lakpa natra Kololana lesabiga lumba laktadana nang kayam naril naiba nupano kunsida khwaidagi phawba taku rungkham kawba nupa ama lei haibado nang khangdabra thoibade migi khunga oire masado ipa pakali makhut lonaduna haise yamba ai tasingna khangsadabani karigi tasengna khangdaba asi haiduna thansingbu lumba lakliba nupa pakhangadabu rungkhamna phubirami mahak mangaire kalle thauri matagum miyoi kyabu rungkhamna sumna hek phubirami phoba yaba phubiraga soktuna tari nupa aduda asumna mu hai ngasigidi na thwaya pikpado kanbirabani matung manau thansing hek lumba laklaba aina nangbu makak tuna hatkani khangu oi kunsida change hairabadi rungkhamma yeyaba hana logodabani haibase ngasidagi kawgunuko hairamduna asokpado hanna yenglamda mayumlomda hanjilakle ima ima mama do thorakli rungkhamna hai ima nasa halai nasa phawba tago rungkham mai halai ima rungkhamgi mama do karisu khumde masagi masaw asida pendabandeni loirabani anubo phana chaingangnabsu mawa lobidabana mahakarisu hainingba pokhidre mama na tumin leibada rungkhamna hai ima kaigino tumin na leiridubo kadai ai chak thiro ai chak charage hoi imani chak thibirage mama do chaksung de changsinduna machalam henbadugi chak to thibiri imagi bungo chak thiri charoro law rungkham chakluk mapana da phamtharai hapam liba insang aduda munni aduga khanglaw lawe ima mama do pakhatna ibungo kari tawrage ichabo shibu kari injang no gunda na bu sogri jana bro asigi injang sibu kanana chana gini na thonglino asi haiduna chak yawri bu pukhamadabu makhutna khangin inthoi masagi matauda thamoi laiman oirebi mamado mabukning nusirei machanupa angauba tudadi uhandana tuminna mapi sinthajai ngasi tagi wanati
माना सुना तौरीबसे खरदी हेनमल्लबनी ममागीदमक वखल मचेत अमता खनबीखिद्रबा रुंखमदो साउदुना चाकसिंग अदुदगी थोख्रे मसाना थोख्रबदु येंगदुना रुंखमगी ममादो कप्तुना लेहवी इमागी बुंगो नंबु वखल तारोने असिरो इमाना नंबु पोक्चबगी चाउनबु योक्चबगी महै हाइबदो इमासे करम लेली वारब्रा नुगाइरिब्रा नोंमतसे येंगलौबा मदो कक्तना इमागी थमोइसे पेंथोक्के रुंखमगी ममादो ngasidi mabukling yamna sui magi thamoi pungamde karamba mama oibina machabu aphaba mi ohening loidage masa nupa ama isaw sawna leiraga masa na hanna yengbidrabi mama amana kayamuk mabukling nushiramgani asum tawna numit adu so hokre nongmada rungkhamado angang singi sana phamadom dalaklami mafam madula sanaramba angang mayam aduda khodom mithinduna rungkhamna noksilami angang singi karimnaba mataw aduda rungkham khangsaw sawning lae masung mamanaba sunattaba angang singdura kanthi phudokna sawna hai he taku rungkham aibu uraga nokpa angang sing nokoi siningbra ha nokoi siningbro asi haiduna angang sing adugi manakta sangsinge tawbaga angang singduna noklaga nangi khangrau do hore nangi khangrau do segaire taku rungkham ge khangrau segaire rungkham handang mukti sawudu toklaga mathanta noktuna chetkirami angang singduna noktuna yenglaga lehawi rungkham mayumda hanjingani phawba khangdana nungaina awaba machit amatta khangdana leithoi migi mapot munduna chaba phangba numitana mabuk adu thalli migi mapot munduna chaba phangdaba numit adudi mabukto lamdana mayumda hanjilakli mana mayumda hanjilakpada mamabu hauna kaurame ima hoi ma imau masana yumda hanjilakpa khudeng ibungo nang halaklabra haina hek chingthorakpi mama ado ngasidi thorakte koubalangbasu kaiso taramde rungkham makhoi marilado prok thetli ima hoi ma ima nang kaida leige ai chaklame ai gi chak thiru law mama na khumnak trabuda chaksangda changduna chak leibra yengloi ngasidi changsu thunglamne madu ubada rungkhamdo sawbana mai haure mama bu kauduna khanglaw lawi ima asawbada mang thaduna imungda leiramba pochei khara thuga yankhai toramlaga lambi lamzawadada amuk thorakle takuwado mahang lambida sum thorakpada tensa ka todar phaga thansinga makhoi hum laklibado hek mapa chanaroi maho sagum lesabi singdo kiduna chap lepe rungkham su chap leptuna lesabi singduna munna yingi tensil na tapna hai kamai tawni ngasidi yam sawmo male todar phana kai hek tuizano mai meeting se nan khai ga manadi thansingna ai mi hun se kai nam tori kamai tawdino siba rongkhamdo lesabi singdugi manakta tapna sangsilakli thansing kibagi matindo amuktang kut yotli rongkhamna thansingna yengduna thansing nang aina nuksi aibado nasana yaraba natra thansing kina ibo aibu nachalni khanbiyu aidi nuksiningol wakhal su khanba haijadri o nang na haisi nang yaba ngamloi asira ibo aidi adugumba wakhal khanba kari su haijadri adu oiba taradi nang ngaside khoi yumda chatkadabani wahai asida thansing masano pakhatpana lore tensilna ibo thansing hoigidi imado masa kanna ngamhaude rungkhamna oi nakhoi tumi layo aina thansing bo ngasimak aigi yumda pugani todar phana ibo aikhoina haijari se asing bari thansingi mamado masa ngamdaduna lehawi ngasidi mabu thambiramo kana amattagi mawa lawgadaba rungkham natte ngangliba singado karisu thongsadana thansingi khudangdo tap paiduna
ꯂꯥꯎ ꯅꯪ ꯉꯁꯤꯗꯒꯤ ꯑꯩ ꯌꯨꯝꯗ ꯂꯩꯒꯗꯕꯅꯤ ꯊꯥꯟꯁꯤꯡ ꯄꯥꯈꯠꯅ ꯀꯩꯅꯣ ꯇꯧꯔꯤꯁꯤꯕꯣ ꯊꯥꯗꯣ ꯍꯥꯏꯕꯅꯦ ꯀꯅꯥ ꯂꯩꯒꯦ ꯔꯨꯡꯈꯝꯅ ꯂꯥꯎꯒꯅꯨ ꯅꯪ ꯑꯩꯒꯤ ꯈꯨꯠꯇꯒꯤ ꯀꯅꯥꯅ ꯀꯟꯕꯤꯒꯅꯤ ꯅꯪꯕꯨ ꯑꯩꯒꯤ ꯑꯣꯏꯕ ꯍꯥꯏꯕꯁꯦ ꯑꯩꯒꯤ ꯑꯄꯥꯝꯕꯅꯤ ꯊꯥꯗꯣ ꯑꯩꯕꯨ ꯊꯥꯗꯣꯛꯑꯣ ꯇꯦꯟꯁꯤꯜꯅ ꯍꯦ ꯃꯤ ꯐꯠꯇ ꯇꯥꯀꯣ ꯃꯥꯕꯨ ꯊꯥꯗꯣꯛꯑꯣ ꯀꯅꯥ ꯂꯩꯒꯦ ꯅꯨꯄꯤ ꯐꯥꯔꯦ ꯀꯅꯥ ꯂꯩꯒꯦ ꯇꯣꯗꯔ ꯐꯥꯅ ꯊꯥꯟꯁꯤꯡꯒꯤ ꯃꯈꯨꯠ ꯈꯨꯗꯥꯡ ꯅꯥꯝꯃꯗ ꯌꯥꯟꯗꯨꯅ ꯃꯥꯕꯨ ꯄꯣꯛꯈꯤꯕ ꯌꯥꯔꯣꯏ ꯃꯥꯕꯨ ꯊꯝꯕꯤꯔꯝꯃꯣ ꯊꯥꯟꯁꯤꯡꯁꯨ ꯊꯥꯗꯣꯛꯄꯤꯌꯣ ꯍꯥꯏꯅ ꯍꯥꯏꯖꯕ ꯂꯦꯞꯇꯦ ꯑꯩꯕꯨ ꯊꯥꯗꯣꯛꯑꯣ ꯁꯦ ꯑꯩꯕꯨ ꯊꯥꯗꯣꯛꯄꯤꯌꯣꯕ ꯊꯥꯟꯁꯤꯡꯅ ꯔꯨꯡꯈꯝꯒꯤ ꯃꯈꯨꯠꯇ ꯌꯥꯝꯅ ꯀꯟꯅ ꯆꯤꯛꯂꯝꯃꯤ ꯑꯌꯥ ꯔꯨꯡꯈꯝꯗꯨ ꯅꯥꯃꯜꯂꯗꯨꯅ ꯊꯥꯟꯁꯤꯡꯕꯨ ꯈꯪꯊꯥ ꯊꯥꯗꯣꯔꯛꯏ ꯇꯟꯖꯥ ꯑꯁꯤ ꯂꯧꯗꯨꯅ ꯂꯩꯁꯥꯕꯤ ꯑꯍꯨꯝ ꯀꯟꯅ ꯆꯦꯟꯈꯤ ꯔꯨꯡꯈꯝꯁꯨ ꯃꯈꯨꯠ ꯑꯅꯥꯕꯗꯣ ꯄꯥꯏꯁꯤꯟꯗꯨꯅ ꯁꯥꯎꯅ ꯂꯦꯞꯍꯧꯏ ꯃꯤ ꯑꯗꯨꯛ ꯎꯁꯤꯠꯇꯕꯤ ꯂꯩꯁꯥꯕꯤ ꯃꯊꯪ ꯊꯦꯡꯅꯕꯗ ꯅꯈꯣꯏ ꯑꯍꯨꯃꯛ ꯑꯩꯅ ꯂꯦꯝꯅ ꯊꯥꯔꯣꯏ ꯔꯨꯡꯈꯝꯅ ꯂꯩꯔꯤꯉꯩ ꯇꯥꯀꯨ ꯔꯨꯡꯈꯝꯅ ꯂꯩꯔꯤꯉꯩꯗ ꯊꯥꯟꯁꯤꯡꯗꯤ ꯑꯩꯒꯤ ꯑꯣꯏꯒꯗꯕꯅꯤ ꯀꯅꯥꯒꯤꯁꯨ ꯑꯣꯏꯕ ꯌꯥꯔꯣꯏ ꯔꯨꯡꯈꯝ ꯃꯥꯒꯤ ꯋꯥꯈꯜꯗ ꯂꯩꯁꯥꯕꯤꯁꯤꯡ ꯑꯗꯨꯕꯨ ꯁꯤꯡꯅꯕ ꯍꯦꯜꯂꯛꯂꯤ ꯅꯨꯃꯤꯠ ꯑꯗꯨꯃꯁꯨ ꯃꯌꯨꯝꯗ ꯍꯟꯖꯤꯜꯂꯨꯗ꯭ꯔꯦ ꯉꯔꯥꯡꯗꯒꯤ ꯆꯔꯥ ꯍꯦꯜꯂꯛꯄꯗ ꯃꯁꯥꯗꯣ ꯆꯣꯛꯊꯔꯦ ꯃꯕꯨꯛ ꯂꯥꯝꯕꯅꯁꯨ ꯂꯣꯏꯔꯦ ꯃꯍꯥꯛ ꯃꯌꯨꯝꯗ ꯑꯃꯨꯛ ꯍꯟꯖꯤꯜꯂꯛꯇꯨꯅ ꯃꯃꯥꯕꯨ ꯀꯧꯏ ꯏꯃꯥꯎ ꯑꯩꯅ ꯀꯧꯔꯤꯁꯦ ꯇꯥꯗꯕ꯭ꯔꯣ ꯏꯃꯥ ꯏꯃꯨꯡꯗ ꯆꯪꯂꯛꯏ ꯃꯥꯅ ꯉꯔꯥꯡ ꯆꯈꯥꯏꯔꯝꯕ ꯄꯣꯠꯆꯩꯁꯤꯡꯗꯣ ꯑꯗꯨꯃꯛ ꯇꯥꯗꯨꯅ ꯂꯩꯔꯝꯃꯤ ꯆꯥꯛꯁꯪꯗ ꯆꯪꯗꯨꯅ ꯌꯦꯡꯂꯣꯏ ꯉꯁꯤꯁꯨ ꯆꯥꯛ ꯊꯣꯡꯂꯝꯗꯦ ꯔꯨꯡꯈꯝ ꯉꯁꯤꯁꯨ ꯑꯁꯥꯎꯕꯅ ꯃꯁꯥꯗꯨ ꯅꯤꯛꯂꯦ ꯃꯃꯥꯕꯨ ꯀꯗꯥꯏꯗ ꯆꯠꯈꯤꯕ꯭ꯔꯒꯅꯣ ꯍꯥꯏꯅ ꯀꯣꯏꯊꯤ ꯊꯤ ꯏꯃꯥ ꯅꯪ ꯀꯥꯏꯗ ꯂꯩꯒꯦ ꯑꯩꯒꯤ ꯆꯥꯛ ꯀꯗꯥꯏꯅꯣ ꯃꯅꯤꯡ ꯃꯌꯥ ꯌꯦꯅꯈꯥ ꯂꯨꯈꯥ ꯀꯣꯏꯊꯤ ꯊꯤꯔꯦ ꯐꯪꯗ꯭ꯔꯗꯨꯅ ꯀꯥꯔꯣꯝꯗ ꯑꯃꯨꯛ ꯆꯪꯂꯛꯄꯗ ꯃꯈꯣꯡꯗꯣ ꯄꯣꯠ ꯑꯃꯗ ꯂꯧꯁꯤꯟꯗꯨꯅ ꯇꯨꯔꯝꯃꯤ ꯑꯁꯨꯝꯅ ꯇꯧꯕ ꯑꯁꯤꯗ ꯃꯆꯤꯟꯗꯒꯤ ꯈꯪꯍꯥꯏ ꯍꯥꯏ ꯏꯃꯥ ꯃꯈꯣꯡꯗꯣ ꯁꯣꯛꯂꯝꯃꯤ ꯏꯁꯨ ꯊꯣꯛꯂꯤ ꯃꯈꯨꯠꯅ ꯆꯦꯠꯅ ꯄꯥꯏꯁꯤꯟꯗꯨꯅ ꯑꯅꯥꯕ ꯑꯗꯨ ꯈꯥꯡꯉꯤ ꯏꯌꯥ ꯃꯃꯤꯠꯇꯨꯅ ꯍꯥꯏꯐꯦꯠ ꯌꯦꯡꯈꯠꯂꯛꯄꯗ ꯃꯥꯒꯤ ꯑꯁꯣꯟꯕꯤ ꯂꯥꯏꯔꯕꯤ ꯃꯃꯥ ꯑꯗꯨꯅ ꯐꯃꯨꯡ ꯑꯗꯨꯗ ꯇꯨꯃꯤꯟ ꯇꯥꯗꯨꯅ ꯂꯩꯔꯝꯃꯤꯕ ꯑꯗꯣ ꯍꯦꯛ ꯎꯔꯨꯏ ꯔꯨꯡꯈꯝ ꯃꯥꯅ ꯉꯁꯥꯏ ꯃꯈꯩ ꯊꯤꯔꯤꯕ ꯃꯃꯥ ꯑꯗꯨꯅ ꯐꯃꯨꯡꯗ ꯅꯤꯡꯉꯥꯏꯗꯅ ꯂꯩꯔꯝꯕꯗꯣ ꯉꯛꯅ ꯀꯧꯏ ꯏꯃꯥ ꯃꯃꯥꯗꯣ ꯀꯔꯤꯁꯨ ꯈꯨꯝꯂꯛꯇ꯭ꯔꯦ ꯔꯨꯡꯈꯝ ꯉꯥꯏꯍꯥꯛ ꯃꯪꯗꯨꯅ ꯇꯨꯃꯤꯟ ꯃꯃꯥꯕꯨ ꯃꯨꯟꯅ ꯌꯦꯡꯗꯨꯅ ꯐꯝꯃꯤ ꯃꯍꯥꯛ ꯈꯜꯂꯤꯕꯗꯨ ꯆꯨꯝꯃꯤ ꯃꯍꯥꯛ ꯃꯃꯥꯗꯨ ꯇꯁꯦꯡꯅ ꯁꯤꯔꯕꯅꯤ ꯔꯨꯡꯈꯝ ꯃꯃꯥꯒꯤ ꯐꯤꯕꯝ ꯑꯗꯨ ꯎꯕꯗ ꯔꯨꯡꯈꯝꯗꯣ ꯈꯥꯝꯕ ꯊꯤꯡꯕ ꯉꯝꯗꯅ ꯀꯞꯄ ꯍꯧꯔꯛꯂꯦ ꯏꯃꯥ ꯀꯔꯤꯅꯣ ꯅꯪꯅ ꯇꯧꯔꯝꯂꯤꯁꯤꯕꯣ ꯅꯪ ꯅꯆꯥꯕꯨ ꯋꯥꯔꯧꯔꯕ꯭ꯔꯣ ꯏꯃꯥ ꯍꯧꯒꯠꯂꯣ ꯏꯃꯥꯅ ꯆꯥꯛ ꯂꯥꯝꯃꯦ ꯅꯆꯥꯕꯨ ꯆꯥꯛ ꯄꯤꯌꯣ ꯏꯃꯥ ꯍꯧꯒꯠꯂꯣ ꯅꯆꯥ ꯑꯩ ꯉꯔꯥꯡꯗꯒꯤ ꯆꯔꯥ ꯍꯦꯟꯕꯅꯦ ꯄꯨꯛꯁꯦ ꯌꯥꯝꯅ ꯂꯥꯝꯂꯦ ꯁꯦ ꯑꯩꯕꯨ ꯆꯥꯛ ꯄꯤꯖꯧꯑꯣ ꯏꯃꯥꯅ ꯊꯣꯡꯕ ꯆꯥꯛꯇꯣ ꯄꯤꯖꯧꯑꯣ ꯏꯃꯥ ꯃꯃꯥꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯑꯃꯨꯛꯁꯨ ꯀꯞꯂꯤ ꯇꯥꯀꯨ ꯔꯨꯡꯈꯝ 이마 허걸로 아이 란제레 아이 마다 얌 란제레 나사 아이부 ngakpiraroi ima ngasiDagi imabu amuk hanna wahallaroi nasa ai lamhelaroi ima amuk hannasu gunda sajararoige 허걸로 ima 허걸로 nang 허걸로 ima nang 허걸로 mahakna phana kaplabasu phana kaurabasu mama adunadi amuk hana khumlakhidre masana masabu takuni aphawa khanjaruba rungkham ngasini ningamdabana maichak oiduna thamoi adu chaklere mama na mabu thadokduna chatkhriba matam masida mahak wakhal tarakle mama do magi damak kayam waragani haibado haujikta khanlakle amuk hanna uzaba phanglaroidaba mama gi saktamandubu chakna yengduna adumak kapli mahak ima nasaibu kanada sinaramge aidi angawbani lamhenbane ima yaudana karamna hingani nasaibu karamna hingu haibage adu khaptari tapiramo ima nasai se lamhenballe aibu puduna waro ima
ꯁꯦ ꯅꯆꯥ ꯑꯩꯕꯨ ꯐꯨꯗꯨꯅ ꯋꯥꯔꯛꯄꯤꯌꯣ. ꯔꯨꯝꯈꯝꯒꯤ ꯃꯃꯥꯒꯤ ꯊꯋꯥꯏ ꯌꯥꯎꯗ꯭ꯔꯕ ꯍꯛꯆꯥꯡ ꯄꯣꯂꯥꯡ ꯑꯗꯨ ꯈꯨꯟꯒꯤ ꯃꯤ ꯄꯨꯝꯅꯃꯛꯅ ꯐꯨꯝꯗꯨꯅ ꯃꯐꯝ ꯑꯗꯨ ꯀꯥꯎꯗꯅꯕ ꯎ ꯄꯥꯝꯕꯤ ꯑꯃꯁꯨ ꯊꯥꯔꯝꯃꯤ. ꯃꯗꯨꯕꯨ ꯔꯨꯝꯈꯝꯅ ꯅꯨꯃꯤꯠ ꯈꯨꯗꯤꯡ ꯏꯁꯤꯡ ꯆꯥꯏꯕꯤꯗꯨꯅ ꯍꯤꯡꯅꯕ ꯍꯣꯠꯅꯩ. ꯃꯃꯥꯒꯤ ꯃꯣꯡꯐꯝ ꯑꯗꯨꯗ ꯔꯨꯝꯈꯝꯒꯤ ꯑꯋꯥ ꯄꯣꯊꯥꯐꯝ ꯑꯣꯏꯔꯤ. ꯃꯍꯥꯛ ꯍꯥꯟꯅꯒꯨꯝ ꯑꯀꯟ ꯑꯔꯤꯡ ꯑꯐꯥꯎꯕ ꯁꯥꯕꯗꯨ ꯇꯧꯈꯤꯗ꯭ꯔꯦ. ꯑꯗꯨꯕꯨ ꯃꯍꯥꯛ ꯌꯨꯗꯤ ꯅꯨꯃꯤꯠ ꯈꯨꯗꯤꯡ ꯉꯥꯎꯔꯝꯃꯤ. ꯉꯁꯤꯁꯨ ꯃꯍꯥꯛ ꯌꯨ ꯉꯥꯎꯏ. ꯃꯈꯨꯠ ꯑꯗꯨꯗꯁꯨ ꯌꯨ ꯌꯥꯎꯕ ꯈꯣꯡꯗ꯭ꯔꯨꯝꯒꯤ ꯇꯨꯝꯕꯥ ꯑꯃ ꯄꯥꯏꯗꯨꯅ ꯂꯝꯕꯤꯗꯨꯗ ꯍꯩꯔꯥꯡ ꯇꯨꯔꯥꯡ ꯂꯥꯛꯂꯝꯃꯤ. ꯊꯥꯟꯁꯤꯡꯅ ꯂꯥꯛꯄꯒ ꯃꯄꯥ ꯆꯥꯟꯅꯗꯨꯅ ꯊꯦꯡꯅꯩ. ꯊꯥꯟꯁꯤꯡ ꯆꯞ ꯂꯦꯞꯄꯤ. ꯔꯨꯝꯈꯝꯁꯨ ꯍꯩꯔꯤ ꯂꯦꯞꯄꯤ. ꯑꯗꯨꯒ ꯊꯥꯟꯁꯤꯡꯗ ꯍꯥꯏꯐꯦꯠ ꯌꯦꯡꯉꯤ. ꯀꯔꯤꯁꯨ ꯍꯥꯏꯔꯝꯗꯅ ꯃꯥꯅ ꯆꯠꯀꯗꯕ ꯃꯐꯝ ꯑꯗꯨ ꯌꯧꯅ ꯇꯨꯃꯤꯟꯅ ꯆꯠꯈꯤ. ꯃꯇꯧ ꯑꯗꯨꯗ ꯊꯥꯟꯁꯤꯡꯁꯨ ꯅꯨꯡꯉꯥꯏꯇꯅ ꯔꯨꯝꯈꯝꯕꯨ ꯌꯦꯡꯗꯨꯅ ꯂꯦꯞꯍꯧꯏ. ꯑꯉꯥꯡꯁꯤꯡꯅ ꯇꯥꯀꯨ ꯔꯨꯝꯈꯝ ꯍꯥꯏꯅ ꯂꯛꯅꯔꯕꯁꯨ ꯃꯍꯥꯛ ꯀꯔꯤꯁꯨ ꯍꯥꯏꯈꯤꯗ꯭ꯔꯦ. ꯀꯥꯟꯅꯗꯕꯗ ꯀꯔꯤꯁꯨ ꯑꯀꯥꯏꯕ ꯍꯥꯏꯈꯤꯗ꯭ꯔꯦ. ꯃꯍꯥꯛꯅ ꯂꯥꯛꯂꯤꯕꯗꯣ ꯃꯃꯥꯒꯤ ꯃꯣꯡꯐꯝꯗꯅꯤ. ꯃꯐꯝ ꯑꯗꯨ ꯌꯧꯔꯕꯗ ꯃꯍꯥꯛ ꯇꯞꯅ ꯐꯝꯊꯔꯛꯂꯤ. ꯃꯈꯨꯠꯇ ꯄꯥꯏꯔꯛꯂꯤꯕ ꯌꯨ ꯑꯗꯣ ꯃꯃꯥꯒꯤ ꯃꯣꯡꯐꯝꯗ ꯍꯩꯗꯨꯅ ꯃꯃꯥꯕꯨ ꯀꯧꯗꯨꯅ ꯀꯞꯄꯤ. ꯏꯃꯥ, ꯅꯆꯥ ꯂꯥꯛꯂꯦ. ꯉꯁꯤꯁꯨ ꯑꯃꯨꯛ ꯅꯆꯥ ꯂꯥꯛꯂꯦ ꯏꯃꯥ. ꯅꯪꯒꯤ ꯅꯆꯥ ꯑꯉꯥꯎꯕꯁꯦ ꯅꯪꯒꯤ ꯅꯅꯥꯛꯇ ꯄꯣꯊꯥꯕ ꯂꯥꯛꯂꯦ ꯏꯃꯥ. ꯏꯃꯥ ꯂꯩꯇꯕ ꯌꯨꯝꯗꯨꯗ ꯅꯆꯥ ꯑꯩꯁꯨ ꯃꯤꯀꯨꯞ ꯑꯃꯠꯇ ꯂꯩꯅꯤꯡꯗꯦ. ꯑꯩ ꯌꯥꯝ ꯋꯥꯔꯦ ꯏꯃꯥ. ꯑꯩꯕꯨ ꯅꯊꯥꯗ ꯁꯨꯝꯕꯤꯌꯨꯀꯣ. ꯑꯁꯤ ꯍꯥꯏꯗꯨꯅ ꯃꯃꯥꯒꯤ ꯃꯣꯡꯐꯝ ꯑꯗꯨꯒꯤ ꯃꯊꯛꯇ ꯍꯤꯞꯂꯝꯃꯤ. ꯌꯨꯒꯤ ꯅꯤꯁꯥ ꯑꯗꯨꯅ ꯃꯍꯥꯛꯅ ꯍꯤꯞꯂꯤꯕꯗꯣ ꯃꯃꯥꯅ ꯊꯣꯔꯛꯇꯨꯅ ꯁꯨꯝꯂꯤꯕꯅꯤ ꯍꯥꯏꯅ ꯈꯜꯂꯤ. ꯑꯁꯨꯝꯅ ꯈꯨꯟꯒꯤ ꯃꯤꯌꯥꯝꯗ ꯒꯨꯟꯗꯥ ꯇꯧꯕ ꯑꯐꯥꯎꯕ ꯁꯥꯔꯝꯕ ꯇꯥꯀꯨ ꯔꯨꯝꯈꯝ ꯑꯗꯣ ꯑꯔꯣꯏꯕꯗꯗꯤ ꯄꯨꯟꯁꯤ ꯆꯨꯞꯄ ꯅꯤꯡꯉꯝꯗꯅ ꯀꯞꯇꯨꯅ ꯂꯦꯟꯈꯤꯔꯝꯃꯤ. ꯃꯃꯥꯅ ꯍꯥꯏꯕꯗ ꯏꯟꯗꯕ, ꯃꯃꯥꯒꯤ ꯑꯋꯥꯕ ꯃꯁꯛ ꯈꯪꯗꯕ, ꯃꯆꯥ ꯑꯃꯠꯇꯒꯤ ꯅꯨꯡꯉꯥꯏꯕ ꯄꯣꯂꯣꯏ ꯂꯩꯇꯦ ꯍꯥꯏꯕꯗꯣ ꯈꯨꯟ ꯑꯗꯨꯗ ꯔꯨꯝꯈꯝꯅ ꯄ꯭ꯔꯃꯥꯟ ꯑꯣꯏꯈꯤ.